ꯃꯌꯥꯝ ꯄꯨꯝꯅꯃꯛꯄꯨ ꯑꯍꯥꯟꯕꯃꯛꯇꯗ ꯄꯤꯂꯔ ꯑꯣꯐ ꯏꯁꯂꯥꯝꯒꯤ ꯃꯥꯏꯀꯩꯗꯒꯤ ꯁꯂꯥꯝꯒ ꯂꯣꯏꯅꯅ ꯇꯔꯥꯝꯅ ꯑꯣꯛꯆꯔꯤ꯫ ꯃꯌꯥꯝꯗ ꯉꯁꯤ ꯑꯩꯅ ꯇꯥꯍꯟꯖꯒꯗꯧꯔꯤꯕ ꯑꯁꯤ ꯖꯅꯥꯖ ꯅꯃꯥꯖꯀꯤ ꯃꯇꯥꯡꯗꯅꯤ꯫ ꯃꯨꯁꯜꯃꯥꯟ ꯑꯃ ꯁꯤꯔꯕꯗꯤ ꯖꯅꯥꯖ ꯍꯥꯏꯕ ꯑꯁꯤ ꯌꯥꯝꯅ ꯃꯔꯨ ꯑꯣꯏ꯫ ꯃꯧꯠ ꯑꯣꯏꯔꯕ, ꯁꯤꯗꯨꯅ ꯂꯩꯔꯕ ꯃꯤ ꯑꯃꯒꯤ ꯃꯊꯛꯇ ꯖꯅꯥꯖ ꯁꯣꯟꯕ ꯍꯥꯏꯕꯁꯤ ꯐꯔꯖ ꯀꯤꯐꯥꯌꯥꯅꯤ꯫ ꯃꯧꯠ ꯑꯣꯏꯔꯕ ꯃꯤꯕꯨ, ꯃꯨꯁꯜꯃꯥꯟ ꯑꯃꯕꯨ ꯇꯨꯡꯒꯤ ꯄꯨꯟꯁꯤ ꯌꯥꯏꯐꯅꯕꯒꯤꯗꯃꯛꯇ, ꯍꯌꯦꯡ ꯑꯜꯂꯥꯍꯒꯤ ꯃꯅꯥꯛꯇ ꯌꯥꯏꯐꯅꯕꯒꯤꯗꯃꯛꯇ ꯔꯨꯀꯨ ꯁꯖꯗꯥ ꯌꯥꯎꯗꯅ ꯇꯛꯕꯤꯔ ꯃꯔꯤꯒ ꯂꯣꯏꯅꯅ ꯁꯣꯜꯂꯤꯕ ꯅꯃꯥꯖ ꯑꯗꯨꯕꯨ ꯖꯅꯥꯖ ꯅꯃꯥꯖ ꯍꯥꯏꯅ ꯀꯧꯏ꯫ ꯖꯅꯥꯖ ꯅꯃꯥꯖ ꯐꯔꯖ ꯀꯤꯐꯥꯌꯥꯅꯤ꯫ ꯖꯅꯥꯖ ꯅꯃꯥꯖ ꯃꯌꯤꯠ ꯑꯗꯨꯕꯨ ꯊꯥꯡꯗꯣꯔꯛꯂꯒ ꯊꯝꯃꯕ ꯏꯃꯥꯡꯗ ꯊꯝꯃꯒ ꯏꯃꯥꯝꯒ ꯂꯣꯏꯅꯅ ꯃꯨꯛꯇꯗꯤꯁꯤꯡꯒ ꯄꯨꯟꯅ ꯅꯃꯥꯖ ꯁꯣꯟꯅꯕꯒꯤꯗꯃꯛꯇ, ꯖꯅꯥꯖ ꯅꯃꯥꯖ ꯁꯣꯟꯅꯕꯒꯤꯗꯃꯛꯇ ꯁꯦꯝ ꯁꯥꯒꯅꯤ꯫ ꯑꯗꯨꯗꯨꯒ ꯅꯤꯌꯠ ꯂꯧꯒꯅꯤ꯫ ꯅꯤꯌꯠ ꯑꯗꯨꯗꯤ نويت أن أؤدي لله تعالى أربع تكبيرات صلاة الجنازة فرض الكفاية، الثناء لله تعالى، والصلاة على النبي، والدعاء لهذا الميت متوجها إلى جهة الكعبة الشريفة. الله أكبر. ꯅꯨꯄꯤ ꯑꯣꯏꯔꯒꯅ ꯂꯤꯍꯥꯖꯤꯜ ꯍꯥꯏꯕꯗꯨꯒꯤ ꯃꯍꯨꯠꯇ ꯂꯤꯍꯥꯖꯤꯍꯤꯜ ꯍꯥꯏꯒꯗꯕꯅꯤ꯫ ꯑꯗꯨꯒ ꯏꯃꯥꯝꯅ ꯑꯜꯂꯥꯍꯨ ꯑꯛꯕꯔ ꯍꯥꯏꯔꯛꯂꯕ ꯃꯇꯨꯡꯗ ꯑꯩꯈꯣꯏꯁꯨ ꯑꯜꯂꯥꯍꯨ ꯑꯛꯕꯔ ꯍꯥꯏꯔꯒ ꯈꯨꯠ ꯄꯨꯟꯒꯅꯤ꯫ ꯈꯨꯠ ꯄꯨꯟꯕꯒ سبحانك اللهم وبحمدك وتبارك اسمك وتعالى جدك وجل ثناؤك ولا إله غيرك. ꯁꯣꯟꯒꯗꯕꯅꯤ꯫ ꯃꯗꯨꯒ ꯈꯨꯠ ꯄꯨꯟꯅ ꯄꯨꯟꯅ ꯑꯅꯤꯔꯛ ꯁꯨꯕ ꯇꯛꯕꯤꯔ ꯍꯥꯏꯕꯤꯒꯗꯕꯅꯤ꯫ ꯇꯛꯕꯤꯔ ꯍꯥꯏꯕꯒ ꯗꯔꯨꯗ ꯁꯔꯤꯐ ꯑꯁꯤ ꯁꯣꯟꯒꯗꯕꯅꯤ꯫ اللهم صل على محمد وعلى آل محمد كما صليت وسلمت وباركت ورحمت وترحمت على إبراهيم وعلى آل إبراهيم إنك حميد مجيد. ꯗꯔꯨꯗ ꯁꯔꯤꯐ ꯁꯣꯟꯕ ꯍꯦꯛ ꯂꯣꯏꯔꯒ ꯈꯨꯠ ꯄꯨꯟꯅ ꯄꯨꯟꯅ ꯑꯍꯨꯝ ꯑꯍꯨꯝꯁꯨꯕ ꯇꯛꯕꯤꯔ ꯍꯥꯏꯒꯗꯕꯅꯤ꯫ ꯃꯗꯨꯒꯤ ꯃꯇꯨꯡꯗ ꯁꯤꯔꯤꯕ ꯃꯥꯌꯤꯠ ꯑꯗꯨꯅ ꯕꯥꯂꯤꯛ ꯐꯥꯕ ꯃꯤꯑꯣꯏ ꯑꯣꯏꯔꯕꯗꯤ ꯗꯨꯋꯥ ꯑꯁꯤ ꯁꯣꯟꯒꯗꯕꯅꯤ꯫ اللهم اغفر لحينا وميتنا وشاهدنا وغائبنا وصغيرنا وكبيرنا وذكرنا وأنثانا. اللهم من أحييته منا فأحيه على الإسلام، ومن توفيته منا فتوفه على الإيمان. ꯑꯗꯨꯒ ꯑꯜꯂꯥꯍꯨ ꯑꯛꯕꯔ ꯍꯥꯏꯅ ꯑꯃꯨꯛꯀ ꯂꯧꯒꯅꯤ꯫ ꯏꯃꯥꯝꯅ ꯁꯂꯥꯝ ꯐꯤꯔꯩꯔꯛꯂꯕꯒꯤ ꯃꯇꯨꯡꯗ ꯑꯩꯈꯣꯏꯁꯨ ꯁꯂꯥꯝ ꯐꯤꯔꯩꯔꯒ ꯖꯅꯥꯖ ꯅꯃꯥꯖ ꯑꯗꯨ ꯂꯣꯏꯁꯤꯟꯒꯅꯤ꯫ ꯑꯁꯣꯏ ꯑꯉꯥꯝ ꯀꯌꯥ ꯑꯃ ꯌꯥꯎꯔꯝꯒꯅꯤ, ꯃꯗꯨꯕꯨ ꯑꯜꯂꯥꯍꯅ ꯃꯥꯐ ꯇꯧꯕꯤꯕ ꯑꯣꯏꯁꯅꯨ꯫ ꯇꯥꯔꯤꯕ ꯃꯌꯥꯝꯅꯁꯨ ꯈꯪꯕ ꯍꯩꯖꯗꯕꯅꯤ ꯈꯟꯗꯨꯅ ꯃꯌꯥꯝꯅ ꯉꯥꯛꯄꯤꯌꯨ ꯍꯥꯏꯅ ꯍꯥꯏꯖꯔꯤ꯫ ꯃꯌꯥꯝꯅ ꯀꯔꯝꯕꯒꯤ ꯃꯇꯥꯡꯗ, ꯀꯔꯤ ꯀꯔꯤꯒꯤ ꯃꯇꯥꯡꯗ ꯁꯦꯝꯃꯛꯎꯅꯣ ꯍꯥꯏꯕꯗꯨꯁꯨ ꯃꯌꯥꯝꯅ ꯀꯃꯦꯟꯗ ꯍꯥꯏꯕꯤꯔꯝꯃꯨ꯫